ꯀꯦꯖꯤ 2ꯒ ꯒ꯭ꯔꯥꯝ 100ꯃꯨꯛ ꯇꯥꯏꯕꯀꯣ ꯑꯗꯣ ꯃꯌꯥꯝꯁꯤꯗ ꯆꯥꯕ ꯉꯝꯕ꯭ꯔꯥ ꯌꯦꯡꯒꯦ ꯉꯝꯗ꯭ꯔꯒꯅ ꯌꯦꯡꯉꯒꯦ ꯉꯝꯗ꯭ꯔꯒ ꯇꯣꯛꯑꯦ ꯑꯗꯣ ꯉꯁꯤꯒꯤ ꯃꯐꯩ ꯈꯨꯠꯁꯦ 2 ꯆꯪꯅ ꯁꯨꯝ ꯍꯦꯛꯇ ꯅꯝꯁꯤꯜꯂꯒꯦ ꯁꯤꯁꯦ ꯃꯐꯩ ꯑꯃꯅ ꯑꯩꯈꯣꯏ ꯃꯥꯅ ꯈꯥꯛꯑꯣꯅ ꯍꯥꯏꯔꯛꯈꯤꯕꯅꯦꯕ ꯑꯗꯣ ꯀꯩꯅꯣ ꯈꯪꯗꯦ ꯋꯥꯅꯦ ꯁꯤꯒꯤ ꯃꯇꯨꯡ ꯌꯥꯝ ꯑꯉꯧꯕꯁꯦ ꯃꯤꯅ ꯃꯨꯟꯗꯤ ꯃꯨꯟꯂꯦꯕꯀꯣ ꯃꯥꯒꯤ ꯃꯤꯅ ꯌꯦꯡꯕꯗ ꯃꯨꯟꯗꯕ ꯃꯥꯟꯕꯅꯦꯕ ꯁꯤꯁꯦ ꯁꯤꯁꯨ ꯃꯍꯥꯎ ꯌꯥꯝ ꯂꯩꯕꯅꯦ ꯑꯁ ꯌꯥꯝꯃꯟꯗ꯭ꯔꯦ ꯁꯥꯔꯦ ꯏꯇꯩ ꯏꯇꯩꯅꯦ ꯃꯍꯥꯎꯗꯤ ꯈꯔ ꯌꯥꯝꯅꯤ
ꯃꯌꯥꯝꯁꯤꯗ ꯌꯦꯡ ꯌꯥꯎꯗ꯭ꯔꯦ ꯚꯤꯗꯤꯑꯣꯁꯦ ꯁꯥꯏꯠ ꯂꯣꯏꯁꯤꯜꯂꯦ ꯆꯥꯕ ꯂꯣꯏꯁꯤꯜꯂꯦ ꯑꯗꯨꯒ ꯃꯔꯨ ꯉꯥꯛꯇꯁꯨ ꯑꯣꯏꯔꯦꯀꯣ ꯃꯌꯥꯝꯁꯤꯗ ꯂꯣꯏꯁꯤꯟꯖꯔꯒꯦ ꯕꯥꯏ ꯕꯥꯏ